ꯗꯤꯁꯇ꯭ꯔꯤꯛꯀꯤ ꯁꯉꯥꯏꯌꯨꯝꯐꯝ ꯄꯥꯔꯠ 1 ꯃꯃꯥꯡ ꯂꯩꯀꯥꯏ ꯑꯃꯗꯤ ꯃꯥꯏꯔꯦꯟ ꯈꯨꯜꯗ ꯈꯨꯠꯁꯦꯝꯒꯤ ꯏꯆꯥꯎ ꯃꯥꯌꯣꯛꯅꯔꯛꯄ ꯅꯨꯃꯤꯠ 5ꯅꯤ ꯐꯥꯖꯤꯜꯂꯛꯂꯕꯁꯨ, ꯉꯁꯤ ꯐꯥꯎꯕꯗ DC Thoubal ꯑꯃꯗꯤ ꯂꯩꯉꯥꯛꯀꯤ ꯃꯔꯤ ꯂꯩꯅꯕꯁꯤꯡꯅ ꯃꯤꯠꯌꯦꯡ ꯑꯃꯠꯇ ꯆꯪꯕꯤꯔꯛꯇꯕꯕꯨ ꯂꯝꯗꯝ ꯑꯗꯣꯝꯒꯤ ꯃꯤꯌꯥꯝꯅ ꯅꯨꯡꯉꯥꯏꯇꯕ ꯐꯣꯡꯗꯣꯛꯅꯔꯛꯂꯤ꯫ ꯏꯆꯥꯎ ꯑꯁꯤꯅ ꯂꯝꯗꯝ ꯑꯗꯣꯝꯒꯤ ꯌꯨꯝ 150ꯔꯣꯝ, ꯈꯨꯡꯒꯪ ꯑꯗꯨꯒꯤ ꯑꯃꯠꯇ ꯉꯥꯏꯔꯕ ꯆꯥꯎꯔꯥꯛꯅ ꯂꯧ ꯄꯔꯤ 150-200ꯔꯣꯝ ꯑꯃꯗꯤ ꯏꯪꯈꯣꯜꯒꯤ ꯃꯅꯥ ꯃꯁꯤꯡꯁꯤꯡ ꯏꯁꯤꯡꯗ ꯊꯨꯝꯖꯤꯟꯈꯤꯕꯗ ꯈꯨꯟꯖꯥꯁꯤꯡ ꯈꯝ ꯊꯦꯡꯅ ꯑꯋꯥꯕ ꯃꯥꯌꯣꯛꯅꯔꯤ꯫ Local Youth Welfare Association ꯂꯤꯋꯥ ꯀ꯭ꯂꯕꯀꯤ ꯁꯦꯀ꯭ꯔꯦꯇꯔꯤ MD Firoz ꯈꯥꯟꯅ ꯐꯣꯡꯗꯣꯔꯛꯄꯗ, ꯏꯔꯤꯒꯦꯁꯟ ꯁꯤꯁꯇꯦꯝ ꯃꯇꯤꯛ ꯆꯥꯗꯕꯗꯒꯤ ꯈꯨꯟꯖꯥꯁꯤꯡꯅ ꯍꯧꯈꯤꯕ ꯆꯍꯤ 4-5 ꯑꯁꯤ ꯅꯣꯡ ꯈꯤꯇꯪ ꯇꯥꯕꯒ ꯏꯆꯥꯎꯒꯤ ꯑꯋꯥꯕ ꯃꯥꯌꯣꯛꯅꯗꯨꯅ ꯂꯥꯛꯂꯤ꯫ ꯍꯧꯈꯤꯕ ꯆꯍꯤꯗꯁꯨ ꯏꯆꯥꯎꯅ ꯃꯔꯝ ꯑꯣꯏꯔꯒ ꯂꯧꯃꯤꯁꯤꯡꯅ ꯀꯟꯅ ꯍꯣꯠꯅꯖꯔꯕꯁꯨ ꯂꯧ ꯆꯥꯕ ꯐꯪꯈꯤꯗꯦ꯫ ꯍꯟꯗꯛꯁꯨ ꯂꯧ ꯆꯥꯕ ꯐꯪꯒꯅꯤ ꯍꯥꯏꯕꯒꯤ ꯊꯥꯖꯕ ꯂꯩꯇ꯭ꯔꯦ꯫ ꯌꯨꯝ ꯊꯨꯝꯖꯤꯟꯈꯤꯕꯅ ꯃꯤꯌꯥꯝ ꯂꯩꯐꯝ ꯆꯥꯐꯝꯒꯤ ꯑꯋꯥꯕ ꯀꯌꯥ ꯃꯥꯌꯣꯛꯅꯔꯦ꯫ ꯏꯁꯤꯡ ꯊꯨꯝꯖꯤꯟꯗꯨꯅ ꯂꯩꯕ ꯃꯇꯝ ꯁꯥꯡꯖꯤꯜꯂꯛꯄꯅ ꯂꯥꯏꯅꯥ ꯇꯤꯟꯅꯥ ꯀꯌꯥ ꯊꯣꯛꯂꯛꯀꯗ꯭ꯔꯥ ꯍꯥꯏꯕꯒꯤ ꯃꯤꯄꯥꯏꯕ ꯐꯥꯎꯅꯔꯦ꯫ ꯃꯔꯝ ꯑꯁꯤꯅ DC Thoubal ꯑꯃꯗꯤ ꯂꯩꯉꯥꯛꯀꯤ ꯃꯔꯤ ꯂꯩꯅꯕꯁꯤꯡꯅ ꯑꯊꯨꯕꯗ ꯃꯤꯠꯌꯦꯡ ꯆꯪꯕꯤꯗꯨꯅ ꯃꯤꯌꯥꯝꯅ ꯊꯦꯡꯅꯔꯤꯕ ꯑꯋꯥꯕ ꯀꯌꯥ ꯑꯁꯤ ꯀꯣꯛꯍꯟꯕꯤꯌꯨ, ꯂꯣꯏꯅꯅ ꯏꯔꯤꯒꯦꯁꯟ ꯁꯤꯁꯇꯦꯝ ꯑꯁꯤ ꯇꯨꯡ ꯀꯣꯏꯅ ꯆꯠꯅꯕ ꯃꯑꯣꯡꯗ ꯁꯦꯝꯕꯤꯌꯨ ꯍꯥꯏꯅꯁꯨ DC Thoubal ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯉꯁꯤꯃꯛ ꯊꯣꯛꯏꯕ ꯏꯆꯥꯎꯅ ꯃꯔꯝ ꯑꯣꯏꯔꯒ ꯂꯧ ꯄꯔꯤ 150-200ꯃꯨꯛꯀꯤ ꯆꯥꯡꯗ ꯏꯁꯤꯡ ꯊꯨꯝꯖꯤꯜꯂꯒ ꯂꯧ ꯄꯨꯝꯅꯃꯛ ꯁꯤꯈ꯭ꯔꯦ꯫ ꯉꯁꯤ ꯊꯣꯛꯏꯕ ꯑꯁꯤꯗ ꯅꯠꯇꯅ ꯃꯃꯥꯡ ꯊꯛꯇꯁꯨ, ꯃꯃꯥꯡꯒꯤ ꯆꯍꯤꯗꯁꯨ ꯂꯧꯐꯝꯁꯤꯡꯁꯦ ꯏꯁꯤꯡ ꯊꯨꯝꯖꯤꯜꯂꯒ ꯂꯧꯃꯤ ꯄ꯭ꯔꯖꯥꯁꯤꯡ ꯐꯧ ꯑꯃꯠꯇ ꯐꯪꯈꯤꯗꯦ꯫ ꯍꯧꯖꯤꯛꯁꯨ ꯏꯔꯤꯒꯦꯁꯟ ꯁꯤꯁꯇꯦꯝ ꯑꯁꯤ ꯐꯦꯜ ꯑꯣꯏꯕꯅ ꯃꯔꯝ ꯑꯣꯏꯔꯒ ꯉꯁꯤ ꯑꯩꯈꯣꯏꯅ ꯎꯔꯦ, ꯂꯧ ꯄꯔꯤ 150-200ꯃꯨꯛꯀꯤ ꯆꯥꯡꯁꯦ ꯏꯁꯤꯡ ꯊꯨꯝꯖꯤꯜꯂꯒ ꯂꯩꯈ꯭ꯔꯦ, ꯂꯣꯛꯄꯒꯤ ꯃꯃꯤ ꯎꯗ꯭ꯔꯦ꯫ ꯁꯉꯥꯏꯌꯨꯝꯐꯝꯒꯤ ꯑꯃꯠꯇ ꯉꯥꯏꯔꯕ ꯂꯧꯀꯣꯜꯅꯤ, ꯃꯁꯤꯅ ꯄꯨꯛꯆꯥꯛ ꯑꯣꯏꯅꯔꯤꯕꯅꯤ꯫ ꯃꯁꯤꯗ ꯒꯣꯔꯃꯦꯟꯠꯀꯤ ꯂꯩꯔꯤꯕ DC ꯑꯃꯗꯤ ꯃꯔꯤ ꯂꯩꯅꯕ ꯕꯤꯚꯥꯒꯁꯤꯡꯅ ꯃꯤꯠꯌꯦꯡ ꯆꯪꯕꯤꯔꯒ ꯏꯔꯤꯒꯦꯁꯟ ꯁꯤꯁꯇꯦꯝꯁꯦ ꯃꯔꯝ ꯆꯥꯅ ꯁꯦꯝꯕꯤꯔꯒꯗꯤ ꯍꯥꯟꯅ ꯃꯃꯥꯡ ꯊꯛꯇ ꯍꯥꯏꯔꯤꯕ ꯂꯧꯐꯝ ꯑꯁꯦ ꯑꯗꯨꯃꯛ ꯂꯧ ꯆꯥꯔꯒ ꯂꯩꯕ ꯂꯧꯐꯝꯅꯤ꯫ ꯈꯨꯠꯁꯦꯝꯒꯤ ꯏꯆꯥꯎ ꯍꯥꯏꯕꯗꯨ ꯑꯣꯏꯍꯜꯂꯦ꯫ ꯃꯁꯤꯅ ꯃꯔꯝ ꯑꯣꯏꯔꯒ ꯂꯧꯃꯤ ꯄ꯭ꯔꯖꯥꯁꯤꯡ ꯍꯥꯏꯅꯤꯡꯉꯥꯏ ꯂꯩꯇꯅ ꯋꯥꯅꯔꯦ꯫ ꯂꯣꯏꯅ ꯂꯣꯏꯅꯅ ꯉꯁꯤꯃꯛ ꯏꯆꯥꯎꯁꯤꯅ ꯁꯨꯝ ꯏꯅꯣꯠ ꯀꯥꯈꯠꯂꯛꯑꯒ ꯌꯨꯝ 150-200ꯃꯨꯛꯀꯤ ꯆꯥꯡꯁꯤ ꯏꯁꯤꯡ ꯂꯨꯞꯁꯜꯂꯦ꯫ ꯁꯤꯗꯩꯗ ꯃꯈꯣꯏꯒꯤ ꯂꯩꯐꯝ ꯆꯥꯐꯝ, ꯑꯗꯨꯒ ꯆꯥꯅ ꯊꯛꯅꯕ ꯀꯔꯤꯒꯨꯝꯕ ꯃꯈꯜꯒꯤ ꯑꯋꯥꯠ ꯑꯄꯥ ꯑꯃ ꯐꯥꯎꯕ ꯒꯣꯔꯃꯦꯟꯠꯀꯤ ꯁꯥꯏꯠꯇꯒꯤ ꯌꯦꯡꯁꯤꯟꯕꯤꯕꯒꯤ ꯃꯃꯤ ꯇꯥꯗꯦ꯫ ꯍꯧꯖꯤꯛ ꯐꯥꯎꯁꯤ ꯂꯩꯔꯤꯕ ꯒꯣꯔꯃꯦꯟꯠꯁꯤꯅ ꯃꯔꯝ ꯑꯣꯏꯔꯒ ꯄ꯭ꯔꯖꯥꯁꯤ ꯑꯗꯨꯛꯀꯤ ꯃꯇꯤꯛ ꯋꯥꯅꯔꯦ꯫ ꯃꯔꯝꯗꯤ ꯒꯣꯔꯃꯦꯟꯠꯀꯤ ꯁꯥꯏꯠꯇꯒꯤ ꯋꯥꯔꯕ, ꯏꯁꯤꯡ ꯊꯨꯝꯖꯤꯜꯂꯕ ꯏꯃꯨꯡꯁꯤꯡꯁꯤꯗ ꯃꯇꯦꯡ ꯈꯖꯤꯛꯇꯪ ꯄꯥꯡꯕꯤꯔꯒꯗꯤ ꯍꯥꯏꯕ ꯋꯥꯐꯝꯗꯨꯅꯤ꯫